ꯊꯥꯏꯅ ꯃꯃꯥꯡꯉꯩ ꯏꯁꯤꯡꯒꯤ ꯄ꯭ꯔꯤꯊꯤꯕꯤ ꯑꯃꯗ ꯉꯥꯁꯤꯡꯒꯤ ꯂꯩꯕꯥꯛ ꯑꯃ ꯂꯩꯔꯝꯃꯤ. ꯂꯩꯕꯥꯛ ꯑꯗꯨꯒꯤ ꯑꯣꯏꯅ ꯃꯍꯥꯔꯥꯅꯤ ꯏꯁꯕꯦꯂꯥ ꯀꯧꯕꯤ ꯑꯃꯅ ꯂꯩꯕꯥꯛ ꯑꯗꯨꯕꯨ ꯄꯥꯜꯂꯝꯃꯤ. ꯂꯩꯕꯥꯛ ꯑꯗꯨ ꯃꯔꯥ ꯇꯞꯅ ꯄꯥꯜꯂꯝꯃꯤ. ꯑꯗꯨꯕꯨ ꯏꯈꯪ ꯈꯪꯍꯧꯗꯅ ꯃꯍꯥꯔꯥꯅꯤ ꯏꯁꯕꯦꯂꯥ ꯑꯗꯣ ꯌꯥꯝꯅ ꯀꯟꯅ ꯃꯁꯥ ꯉꯝꯂꯛꯂꯝꯗꯦ. ꯏꯁꯤꯡꯒꯤ ꯂꯩꯕꯥꯛ ꯑꯣꯏꯖꯔꯕꯁꯨ ꯀꯪꯐꯥꯜ ꯂꯝꯗ ꯂꯩꯔꯤꯕ ꯄꯣꯠ ꯆꯩ ꯄꯨꯝꯅꯃꯛ ꯃꯐꯝ ꯑꯗꯨꯗ ꯂꯩꯔꯝꯃꯤ. ꯂꯩꯕꯥꯛ ꯑꯗꯨꯗ ꯁꯦꯁꯤ ꯀꯧꯕꯤ ꯃꯃꯥ ꯃꯄꯥꯒꯤ ꯅꯥꯏꯇꯣꯝ ꯄꯣꯛꯆꯕꯤ ꯌꯥꯝꯅ ꯀꯦꯖꯕꯤ ꯅꯨꯄꯤ ꯃꯆꯥ ꯑꯃꯈꯛꯁꯨ ꯂꯩꯔꯝꯃꯤ. ꯃꯃꯥꯅ, "ꯏꯕꯦꯝꯃ, ꯅꯪꯕꯨ ꯍꯧꯒꯠꯂꯣꯅꯦ. ꯉꯁꯤꯁꯦ ꯑꯩꯈꯣꯏ ꯃꯍꯥꯔꯥꯅꯤꯒꯤ ꯑꯅꯥꯕ ꯍꯪꯕ ꯆꯠꯇꯣꯔꯤꯕꯅꯤ. ꯅꯪꯕꯨ ꯁꯦꯁꯦ. ꯊꯦꯡꯕ ꯌꯥꯗꯦꯀꯣ. ꯐꯠ ꯐꯠ ꯂꯣꯏꯁꯜꯂꯨ. ꯌꯦꯡꯉꯣꯏ, ꯑꯩꯈꯣꯏꯅ ꯆꯠꯈ꯭ꯔꯕ ꯃꯇꯨꯡ ꯅꯪ ꯌꯨꯝꯁꯦ ꯐꯖꯅ ꯁꯪꯉꯒ ꯂꯩꯔꯝꯃꯨ. ꯅꯪꯒꯤ ꯍꯧꯅꯕꯤ ꯂꯩꯀꯥꯏ ꯀꯣꯏꯗꯨꯅ ꯂꯩꯕꯗꯣ ꯌꯥꯗꯦꯀꯣ." ꯁꯥꯁꯤꯒꯤ ꯃꯃꯥꯅ ꯁꯥꯁꯤꯒꯤꯗꯃꯛꯇ ꯌꯥꯝꯅ ꯋꯥꯖꯩ. ꯃꯔꯝ ꯑꯗꯨꯅ ꯍꯥꯏꯔꯤꯕꯅꯤ. ꯂꯩꯕꯥꯛ ꯑꯗꯨꯒꯤ ꯃꯤ ꯉꯥꯁꯤꯡꯅ ꯑꯁꯨꯝ ꯍꯥꯏꯅꯔꯛꯂꯤ. "ꯑꯩꯈꯣꯏꯒꯤ ꯃꯍꯥꯔꯥꯅꯤ ꯑꯁꯦ ꯅꯥꯔꯦ ꯍꯥꯏꯅꯦ. ꯌꯥꯝꯅ ꯅꯍꯥ ꯑꯣꯏꯅ ꯑꯍꯜ ꯑꯣꯏꯁꯜꯂꯦ. ꯃꯁꯤ ꯁꯣꯏꯗꯅ ꯀꯔꯤꯒꯨꯝꯕ ꯑꯃꯗꯤ ꯂꯩꯔꯝꯒꯅꯤ. ꯃꯍꯧꯁꯥꯒꯤ ꯃꯇꯧ ꯑꯣꯏꯗꯕ ꯃꯑꯣꯡꯅꯤ ꯃꯍꯥꯛꯀꯤꯁꯦ." ꯑꯃꯅ ꯑꯃꯨꯛ ꯃꯈꯣꯏꯕꯨ ꯃꯍꯥꯔꯥꯅꯤꯒꯤ ꯋꯥꯔꯤ ꯑꯁꯦꯡꯕ. ꯑꯃꯅ ꯑꯃꯨꯛ, "ꯑꯩꯗꯤ ꯈꯪꯉꯦ. ꯀꯨꯏꯔꯕꯒꯤ ꯋꯥꯔꯤꯅꯤ. ꯃꯤ ꯉꯥ ꯅꯨꯄꯤ ꯑꯃꯒ ꯇꯥꯏꯕꯪ ꯅꯨꯄꯥ ꯑꯃꯒ ꯅꯨꯡꯁꯤꯅꯔꯝꯃꯤ. ꯃꯈꯣꯏ ꯑꯅꯤ ꯅꯨꯡꯁꯤꯅꯕꯒꯤ ꯃꯔꯤ ꯑꯁꯤ ꯌꯥꯝꯅ ꯆꯦꯠꯂꯝꯃꯤ. ꯃꯈꯣꯏ ꯑꯅꯤꯒꯤ ꯑꯣꯏꯕ ꯑꯁꯥ ꯀꯌా ꯑꯃꯁꯨ ꯁꯥꯒꯠꯂꯝꯃꯤ." ꯁꯦꯁꯤꯅ, "ꯌꯥꯔꯦꯕ, ꯑꯩ ꯋꯥꯔꯦ ꯅꯪꯒꯤ ꯋꯥꯔꯤꯗꯣ." ꯑꯃꯅ ꯑꯃꯨꯛ, "ꯉꯥꯏꯈꯣꯅꯦ, ꯅꯪꯅ ꯍꯥꯏꯁꯦ ꯃꯍꯥꯔꯥꯅꯤ ꯏꯁꯕꯦꯂꯥ ꯑꯁꯤꯕꯨ ꯅꯤꯡꯊꯧ ꯀ꯭ꯔꯨꯗꯣꯒꯤ ꯃꯆꯥ ꯅꯠꯇꯕꯔꯅꯦ?" ꯑꯃꯅ ꯑꯃꯨꯛ, "ꯃꯥꯅꯤ. ꯃꯈꯣꯏ ꯑꯅꯤꯅ ꯋꯥꯔꯤ ꯁꯥꯔꯤꯉꯩꯗ ꯅꯤꯡꯊꯧ ꯀ꯭ꯔꯨꯗꯣꯗꯣ ꯂꯥꯛꯈꯤ ꯍꯥꯏ. ꯑꯗꯨꯒ ꯃꯕꯥꯅꯤꯒꯤ ꯃꯔꯤ ꯑꯗꯨꯁꯨ ꯈꯪꯈꯤ ꯍꯥꯏ. ꯅꯤꯡꯊꯧ ꯀ꯭ꯔꯨꯗꯣꯅ ꯃꯈꯣꯏꯒꯤ ꯅꯨꯡꯁꯤꯅꯕꯗꯣ ꯌꯥꯈꯤ. ꯑꯁꯨꯝꯅ ꯂꯩꯔꯤꯉꯩꯗ ꯇꯥꯏꯕꯪ ꯃꯤ ꯈꯔ ꯂꯥꯛꯇꯨꯅ ꯅꯨꯄꯥ ꯑꯗꯨꯕꯨ ꯐꯥꯗꯨꯅ ꯆꯠꯈꯤ." ꯁꯥꯁꯤꯅ, "ꯌꯥꯔꯦꯕ, ꯑꯗꯨꯒꯨꯝꯕ ꯋꯥꯔꯤꯗꯣ ꯂꯤꯔꯛꯂꯒꯅꯨ." ꯑꯃꯅ ꯑꯃꯨꯛ ꯍꯥꯏꯔꯛꯏ. "ꯈꯪꯖꯤꯟꯒꯗꯕꯅꯤ. ꯅꯍꯥꯛꯄꯨ ꯂꯩꯕꯥꯛ ꯑꯁꯤꯒꯤ ꯏꯇꯤꯍꯥꯁ ꯈꯪꯂꯕꯔꯣ?" "ꯈꯪꯂꯦ ꯍꯥꯏꯕ ꯅꯠꯇꯤꯌꯦ. ꯏꯁꯕꯦꯂꯥꯒꯤ ꯋꯥꯔꯤꯗꯣ ꯂꯩꯕꯥꯛ ꯑꯁꯤꯒꯤ ꯃꯤꯄꯨꯝ ꯈꯨꯗꯤꯡꯃꯛꯅ ꯂꯣꯏꯅ ꯈꯪꯅꯕꯅꯤ ꯍꯥꯏꯅ ꯁꯦꯁꯤꯅ ꯍꯥꯏꯔꯛꯏ." "ꯑꯩꯁꯨ ꯇꯥꯅꯤꯡꯉꯤ ꯃꯍꯥꯔꯥꯅꯤ ꯏꯁꯕꯦꯂꯥꯒꯤ ꯋꯥꯔꯤꯗꯣ ꯌꯥꯝꯅ ꯃꯌꯦꯛ ꯁꯦꯡꯅ." ꯏꯁꯕꯦꯂꯥꯒꯤꯗꯃꯛ ꯊꯥꯏꯅꯗꯒꯤ ꯍꯧꯅ ꯑꯍꯜ ꯑꯣꯏꯔꯕꯤ ꯃꯕꯣꯛ ꯁꯛꯂꯤꯕꯤ ꯑꯃꯅ ꯍꯅꯨꯕꯤ ꯑꯃꯅ ꯏꯁꯕꯦꯂꯥ ꯑꯗꯣ ꯃꯍꯥꯔꯥꯅꯤꯅ ꯍꯅꯨꯕꯤ ꯑꯗꯨꯅ ꯌꯦꯡꯁꯤꯟꯕꯤꯔꯝꯃꯤ. ꯍꯅꯨꯕꯤ ꯑꯗꯨꯅ "ꯑꯩꯅ ꯍꯥꯏꯕ ꯗꯣꯛꯇꯔ ꯑꯗꯨꯗ ꯌꯦꯡꯗꯕ ꯁꯨꯡꯌꯥ ꯌꯥꯔꯔꯣꯏ." ꯑꯁꯨꯝꯅ ꯎꯆꯦꯛ ꯑꯃ ꯊꯥꯗꯨꯅ ꯀꯧꯍꯜꯂꯝꯃꯤ. ꯗꯣꯛꯇꯔ ꯋꯨ ꯍꯥꯏꯔꯤꯕ ꯇꯥꯏꯕꯪ ꯅꯨꯄꯥ ꯑꯁꯤ ꯈꯛꯇꯅ ꯏꯁꯕꯦꯂꯥꯒꯤ ꯃꯃꯥ ꯃꯄꯥꯒꯤ ꯋꯥꯔꯤ ꯈꯪꯂꯝꯃꯤ ꯑꯃꯁꯨꯡ ꯏꯁꯕꯦꯂꯥꯕꯨ ꯌꯥꯝꯅ ꯂꯨꯅ ꯇꯧꯖꯔꯝꯃꯤ. ꯗꯣꯛꯇꯔ ꯑꯗꯨꯅ ꯁꯃꯨꯗ꯭ꯔꯗ ꯆꯣꯡꯊꯔꯗꯨꯅ ꯑꯁꯨꯝ ꯏꯔꯣꯏꯔꯛꯄꯅ ꯃꯔꯃꯦꯅꯤꯌꯥ ꯂꯩꯕꯥꯛ ꯌꯧꯔꯛꯂꯝꯃꯤ. ꯑꯁꯨꯝꯅ ꯏꯁꯕꯦꯂꯥꯒꯤ ꯃꯕꯣꯛ ꯁꯛꯂꯕꯤ ꯍꯅꯨꯕꯤ ꯑꯗꯨꯒ ꯎꯅꯗꯨꯅ ꯋꯥꯔꯤ ꯄꯨꯝꯕ ꯍꯪꯂꯝꯃꯤ. ꯑꯗꯨꯒ ꯏꯁꯕꯦꯂꯥꯅ ꯂꯩꯔꯤꯕ ꯃꯐꯝ ꯑꯗꯨꯗ ꯆꯪꯂꯛꯂꯝꯃꯤ. ꯏꯁꯕꯦꯂꯥꯕꯨ ꯍꯦꯛ ꯌꯦꯡꯕꯗ ꯌꯥꯝꯅ ꯄꯥꯈꯠꯂꯝꯃꯤ. ꯃꯔꯃꯦꯗ ꯁ꯭ꯀ꯭ꯋꯥꯠ ꯑꯗꯨꯕꯨ ꯀꯪꯐꯥꯜꯗ ꯀꯥꯔꯛꯂꯒ ꯋꯥꯔꯤ ꯁꯥꯅꯅꯕ ꯗꯣꯛꯇꯔ ꯋꯨꯅ ꯍꯥꯏꯔꯝꯃꯤ. ꯗꯣꯛꯇꯔ ꯋꯨꯅ, "ꯑꯩꯅ ꯄꯨꯝꯅꯃꯛꯁꯦ ꯊꯣꯛꯂꯒꯅꯤ ꯍꯥꯏꯕꯁꯦ ꯈꯪꯂꯕꯅꯤ. ꯏꯁꯕꯦꯂꯥꯒꯤ ꯃꯄꯥꯒꯤ ꯃꯄꯥ, ꯏꯁꯕꯦꯂꯥꯒꯤꯅ ꯃꯄꯨ ꯑꯗꯨꯅ ꯄꯣꯛꯇꯕ ꯃꯆꯥ ꯑꯗꯨꯕꯨ ꯀꯩꯁꯨꯝꯁꯪꯗ ꯊꯝꯗꯨꯅ ꯁꯃꯨꯗ꯭ꯔ ꯃꯄꯥꯟꯗ ꯂꯥꯛꯇꯨꯅ ꯏꯁꯕꯦꯂꯥꯗ ꯁꯥꯞ ꯇꯧꯔꯝꯃꯤ. ꯁꯥꯞ ꯑꯗꯨꯅ ꯉꯁꯤꯗꯤ ꯏꯁꯕꯦꯂꯥꯒꯤ ꯐꯤꯕꯝ ꯑꯁꯦ ꯌꯧꯔꯤꯕꯅꯤ." ꯃꯔꯃꯦꯗ ꯁ꯭ꯀ꯭ꯋꯥꯠ ꯑꯗꯨꯅ, "ꯑꯗꯨꯕꯨ ꯗꯣꯛꯇꯔ ꯋꯨ, ꯄꯥꯝꯕꯩ ꯑꯃꯠꯇꯗꯤ ꯄꯨꯊꯣꯛꯄꯤꯌꯨꯗꯣ." ꯗꯣꯛꯇꯔ ꯋꯨꯅ, "ꯑꯩꯅ ꯍꯥꯏꯗꯣꯔꯤꯕ ꯋꯥ ꯑꯁꯦ ꯅꯪ ꯁꯣꯏꯗꯅ ꯉꯛꯀꯅꯤ. ꯄꯥꯝꯕꯩ ꯑꯁꯤ ꯅꯠꯇꯅ ꯑꯇꯩ ꯀꯔꯤꯁꯨ ꯅꯠꯇꯦ. ꯃꯤꯇꯪ ꯖꯥꯗꯨꯒꯤ ꯑꯟꯗꯔꯒꯨꯂꯥ ꯑꯃ ꯋꯥꯡꯂꯕ ꯆꯤꯡ ꯑꯃꯒꯤ ꯃꯊꯛꯇ ꯍꯧꯏ. ꯃꯁꯤꯒꯤ ꯂꯩ ꯑꯁꯤꯅ ꯁꯥꯞꯄꯨ ꯀꯣꯛꯍꯟꯕ ꯉꯝꯃꯤꯗꯣ." ꯃꯔꯃꯦꯗ ꯁ꯭ꯀ꯭ꯋꯥꯠ ꯑꯗꯨꯅ, "ꯑꯗꯨꯕꯨ ꯑꯩꯈꯣꯏꯗꯤ ꯃꯇꯧ ꯀꯔꯝꯅ ꯀꯥꯒꯅꯤ?" ꯗꯣꯛꯇꯔ ꯋꯨꯅ, "ꯅꯈꯣꯏꯒꯤ ꯂꯩꯕꯥꯛ ꯑꯗꯨꯗ ꯂꯩꯔꯤꯕ ꯃꯤꯄꯨꯝ ꯈꯨꯗꯤꯡꯃꯛ ꯑꯗꯨꯗ ꯄꯨꯔꯛꯅꯕ ꯍꯥꯏꯒꯣ." ꯑꯁꯨꯝ ꯇꯧꯅ ꯁ꯭ꯀ꯭ꯋꯥꯠꯅ ꯍꯥꯏꯈꯤꯔꯝꯃꯤ. ꯃꯍꯥꯛꯅ ꯈꯜꯂꯤ, ꯀꯔꯤꯒꯨꯝꯕ ꯃꯍꯥꯔꯥꯅꯤ ꯑꯁꯦ ꯂꯩꯕꯥꯛ ꯑꯁꯤꯗ ꯁꯥꯞ ꯆꯦꯜꯂꯤ ꯈꯪꯈ꯭ꯔꯕꯗꯤ ꯂꯩꯕꯥꯛ ꯑꯁꯦ ꯁꯣꯏꯗꯅ ꯃꯆꯣꯏ ꯇꯥꯔꯒꯅꯤ. ꯃꯗꯨꯒꯤ ꯃꯍꯨꯠ ꯁ꯭ꯀ꯭ꯋꯥꯠ ꯑꯗꯨꯅ ꯃꯤꯇ꯭ꯔꯪ ꯖꯥꯗꯨꯒꯤ ꯑꯟꯗꯔꯒꯨꯂꯥ ꯑꯗꯨꯕꯨ ꯍꯣꯔꯛꯄ ꯉꯝꯕ ꯃꯤꯗ
ꯁꯅꯥ ꯂꯨꯄꯥ ꯍꯤꯔꯥꯃꯅꯤ ꯄꯤꯒꯅꯤ ꯍꯥꯏꯅ ꯂꯥꯎꯊꯣꯛꯂꯝꯃꯤ꯫ ꯌꯦꯡꯕ ꯇꯥꯕꯅꯤ ꯀꯅꯥꯅ ꯀꯔꯝꯅ ꯃꯤꯇ꯭ꯔꯪꯒꯤ ꯑꯟꯗꯔꯒꯨꯂꯥꯞ ꯑꯗꯨꯕꯨ ꯍꯦꯛꯂꯛꯄꯒꯦ ꯍꯥꯏꯕꯗꯨ꯫